ꯀꯔꯤ ꯄꯥꯛꯅꯝꯅꯣ? ꯃꯔꯣꯏ ꯄꯥꯛꯅꯝ? ꯃꯔꯣꯏ ꯀꯩꯅꯣ, ꯀꯀꯥꯒꯤ ꯍꯥꯏꯔꯣ? ꯑꯩꯗꯤ ꯑꯀꯥꯕ ꯆꯥꯅꯤꯡꯗꯦꯀꯣ꯫ Morning guys, welcome back to my channel. ꯃꯌꯥꯝ ꯅꯨꯡꯉꯥꯏꯕꯤꯔꯤꯅ ꯈꯜꯂꯤ꯫ ꯑꯩ ꯒꯥꯔꯤ ꯁ꯭ꯇꯥꯔꯠ ꯑꯃꯨꯛꯁꯨ ꯍꯧ, ꯑꯃꯨꯛꯁꯨ ꯍꯧꯗ ꯇꯧꯔꯦꯕꯀꯣ꯫ ꯑꯗꯨꯅ ꯕꯦꯇ꯭ꯔꯤꯁꯦ ꯌꯥꯔꯝꯗꯧ ꯃꯥꯟꯗ꯭ꯔꯦ꯫ ꯑꯩꯅ ꯕꯦꯇ꯭ꯔꯤꯁꯦ ꯀꯔꯝ ꯀꯥꯟꯗ ꯂꯩꯒꯦꯗꯤ ꯈꯪꯗ꯭ꯔꯦꯕꯀꯣ꯫ ꯑꯗꯣ ꯑꯩꯒꯤ ꯌꯨꯇ꯭ꯌꯨꯕꯇ ꯊꯥꯒꯠꯈꯤꯕꯅꯦꯅ ꯑꯩꯅ ꯈꯪꯕꯗꯤ ꯊꯤꯔꯀꯥꯟꯗ 2021ꯒꯤ ꯖꯅꯋꯥꯔꯤ ꯗꯦꯠ 1, 2ꯗ ꯂꯩ ꯂꯩꯔꯝꯃꯦꯕꯀꯣ꯫ ꯑꯗꯨꯅ ꯆꯍꯤ 4 ꯁꯨꯔꯦ꯫ ꯑꯗꯨꯅ ꯕꯦꯇ꯭ꯔꯤ ꯌꯥꯔꯝꯗꯧ ꯃꯥꯟꯗ꯭ꯔꯦ꯫ ꯉꯁꯥꯏꯁꯦ ꯊꯕꯛ ꯆꯠꯀꯦꯅ ꯊꯧꯗꯣꯔꯛꯑꯝꯃꯦ꯫ ꯊꯧꯗꯣꯔꯛꯑꯒ ꯑꯩꯈꯣꯏ ꯁꯤꯗ ꯑꯩꯅ ꯑꯃꯨꯛ ꯈꯥꯝꯕ ꯀꯣ, ꯈꯥꯝꯕ ꯀꯥꯟꯗ ꯁ꯭ꯇꯥꯔꯠꯁꯦ ꯍꯧ ꯉꯝꯗ꯭ꯔꯦꯕ꯫ ꯍꯧ ꯉꯝꯗꯕꯗꯤ ꯑꯩꯈꯣꯏ ꯕꯥꯒ ꯀꯥꯟꯆꯤꯒ ꯀꯧꯔꯦ꯫ ꯑꯗꯨꯒ ꯑꯩꯈꯣꯏ ꯑꯍꯨꯝ ꯊꯣꯛꯑꯒ ꯏꯜꯂꯒ ꯁ꯭ꯇꯥꯔꯠ ꯍꯧꯍꯜꯂꯦ꯫ ꯍꯧꯍꯜꯂꯒ ꯑꯃꯨꯛ ꯒꯥꯔꯤꯁꯦ ꯊꯧꯖꯤꯜꯂꯝꯃꯒ ꯑꯩꯈꯣꯏꯅ ꯑꯩꯈꯣꯏ ꯒꯥꯔꯤ ꯄꯨꯔꯒ ꯆꯠꯂꯦꯕꯀꯣ꯫ ꯑꯩꯈꯣꯏꯅ ꯍꯜꯂꯛꯑꯀꯥꯟꯗ, "ꯉꯥꯏꯈꯨꯋꯣ, ꯅꯪꯗꯤ ꯆꯠꯄꯩ ꯊꯣꯛꯂꯛꯑꯦꯅ꯫ ꯑꯩꯗꯤ ꯕꯦꯇ꯭ꯔꯤ ꯃꯃꯤꯡꯁꯨ ꯌꯦꯡꯈꯤꯒꯦ꯫ ꯍꯣꯔꯦꯟ ꯒꯥꯔꯤ ꯄꯨꯔꯒ ꯆꯠꯄꯕꯨꯗꯤ ꯒꯥꯔꯤꯗꯣ ꯊꯝꯃꯒ꯫" ꯃꯣꯏꯗ ꯒꯥꯔꯤ ꯊꯧꯗꯣꯛꯈ꯭ꯔꯒ ꯑꯥꯗ ꯑꯗꯨꯝ ꯄꯥꯟ ꯌꯥꯕꯗꯨꯀꯣ꯫ ꯄꯥꯟꯕꯨꯗꯤ ꯌꯥꯏꯕ, ꯅꯍꯥꯟꯃꯨꯛꯁꯨ ꯏꯕꯥꯅꯤꯅ ꯄꯥꯜꯂꯤꯗꯅ꯫ ꯑꯗꯨꯗ ꯕꯦꯇ꯭ꯔꯤꯗꯨ ꯃꯃꯤꯡꯗꯣ ꯍꯣꯔꯦꯟ ꯃꯥꯒꯤ ꯃꯊꯥꯏ ꯊꯥꯏꯅ ꯃꯥꯒꯤ ꯀꯝ ꯃꯥꯟꯅꯕ ꯃꯥꯟꯅꯗꯕ ꯌꯥꯝ ꯂꯩꯌꯦꯕꯗꯤ꯫ ꯑꯩꯈꯣꯏ ꯁꯤꯗ ꯐꯤꯠ ꯇꯧꯁꯟꯕ ꯀꯥꯟꯗꯅꯦ ꯀꯝꯗꯨꯅ ꯆꯥꯟꯅꯗꯗꯤ ꯈꯪꯕ꯭ꯔꯥ? ꯑꯗꯨꯒꯤ ꯌꯦꯡꯒꯦꯅ ꯑꯩꯁꯦ ꯇꯧꯔꯝꯃꯤꯅꯦꯕ꯫ ꯅꯪꯁꯦ ꯆꯠꯄꯩ ꯊꯣꯛꯂꯛꯑꯦꯅꯦ꯫ ꯑꯩ ꯍꯧꯖꯤꯛ ꯑꯦꯃꯦꯔꯣꯟ ꯁꯤꯜꯂꯔꯣꯏꯌꯦ꯫ ꯀꯩꯅꯣ? ꯑꯦꯛꯁꯥꯏꯠ ꯁꯤꯜꯂꯅꯤꯌꯦ꯫ ꯑꯦꯛꯁꯥꯏꯠꯁꯤꯗ ꯀꯗꯥꯏ ꯂꯩꯒꯦ? ꯗꯦꯋꯥꯟ ꯕꯦꯇꯔꯤꯅ ꯑꯩ ꯊꯣꯡ ꯍꯥꯡꯉꯣꯏ꯫ ꯑꯩ ꯃꯉꯣꯟꯗ ꯂꯧꯔꯤꯅꯦꯕ꯫ ꯌꯥꯏ, ꯑꯦꯛꯁꯥꯏꯠ ꯁꯤ ꯀꯣꯝꯄꯅꯤ ꯍꯥꯞꯄ ꯋꯥꯅꯤ, ꯁꯤꯅ ꯍꯦꯛꯇ ꯐꯔꯦ꯫ ꯀꯣꯝꯄꯅꯤ ꯅꯠꯇꯦ꯫ ꯑꯩꯅ ꯍꯥꯏꯕꯗꯤ ꯃꯥꯒꯤ ꯆꯥꯕ ꯆꯥꯗꯕ ꯀꯩꯝ ꯇꯧꯗꯕ꯭ꯔꯕ? ꯀꯩꯝ ꯇꯧꯗꯦ꯫ ꯑꯗꯨꯝ ꯆꯠꯂꯁꯦ ꯍꯥꯏꯔꯣ? ꯆꯠꯂꯗꯕꯅꯦ꯫ ꯑꯩ ꯍꯥꯏꯒꯠꯂꯁꯦ ꯍꯥꯏꯔꯕ? ꯍꯥꯏꯒꯠꯂꯗꯕꯅꯦ꯫ ꯑꯩ ꯁꯤꯒ ꯄꯣꯔꯛꯏꯅꯦ꯫ ꯀꯩꯗꯧꯗꯣꯏꯕ? ꯑꯩꯗꯤ ꯍꯥꯡꯗꯣꯛꯑꯒ ꯑꯩꯗꯤ ꯍꯣꯔꯦꯟ ꯑꯥꯗ ꯏꯕꯥꯅꯤꯅ ꯐꯤꯠ ꯇꯧꯅꯅꯕꯅ꯫ ꯑꯗꯨꯅ ꯑꯝꯇ ꯍꯥꯏꯒꯠꯂꯒ ꯕꯦꯇ꯭ꯔꯤ ꯂꯩꯔꯨꯈꯤꯒꯦ꯫ ꯑꯗꯨꯅ ꯑꯩꯈꯣꯏ ꯕꯥ ꯏꯕꯥꯅꯤ ꯒꯥꯔꯤ ꯌꯦꯡꯍꯟꯕ ꯆꯠꯂꯤꯀꯣ꯫ ꯕꯦꯇ꯭ꯔꯤꯅꯗꯤ ꯃꯥꯜꯂꯤꯗꯤ ꯍꯥꯏꯗꯣ, ꯕꯦꯇ꯭ꯔꯤꯅ ꯑꯣꯏꯔꯒꯅ ꯕꯦꯇ꯭ꯔꯤ ꯁꯤꯟꯗ꯭ꯔꯦ꯫ ꯆꯍꯤꯕꯨꯗꯤ 4 ꯐꯥꯔꯕꯅꯤꯅꯕꯀꯣ ꯕꯦꯇ꯭ꯔꯤꯗꯣ꯫ ꯑꯗꯨꯅ ꯍꯥꯟꯅ ꯀꯩꯅꯣꯗꯣ ꯍꯥꯟꯅ ꯑꯝꯇ ꯋꯥꯛꯁꯣꯞꯇ ꯑꯝꯇ ꯍꯥꯟꯅ ꯌꯦꯡꯍꯟꯈꯤꯒꯦ꯫ ꯑꯗꯨꯒꯤ ꯃꯇꯨꯡꯗ ꯑꯣꯏꯅ ꯁꯤꯜꯂꯒꯦꯕꯀꯣ꯫ ꯃꯥꯒꯤ ꯏꯗ ꯁꯣꯛꯇꯅꯕ꯫ ꯀꯗꯥꯏꯗꯩ ꯅꯣꯡꯅꯣ? ꯂꯥꯛꯑꯒꯦꯅ ꯇꯧꯔꯒ ꯍꯦꯛꯇ ꯅꯣꯡ ꯑꯗꯨꯅꯦ, ꯅꯣꯡ ꯍꯦꯛꯇ ꯆꯨꯁꯤꯜꯂꯛꯑꯦ꯫ ꯉꯁꯥꯏ ꯅꯨꯡꯁꯥ ꯁꯥꯔꯤꯗꯨꯒ ꯍꯥꯏꯔꯒꯗꯤ꯫ ꯑꯩꯗꯤ ꯏꯃꯧ ꯅꯨꯄꯤ ꯂꯧꯔꯨꯔ ꯂꯥꯛꯑꯝꯃꯦ꯫ ꯑꯗꯨꯅ ꯕꯦꯇ꯭ꯔꯤꯅ ꯑꯣꯏꯔꯦ꯫ ꯑꯗꯨꯅ ꯕꯦꯇ꯭ꯔꯤ ꯁꯤꯟꯕ ꯆꯠꯂꯤꯀꯣ꯫ ꯑꯩ ꯏꯁꯥꯅ ꯑꯦꯃꯦꯔꯣꯟ ꯍꯥꯞꯄꯛꯑꯦꯗꯅ ꯃꯁꯥꯒꯤ, ꯑꯗꯨꯃꯛ ꯑꯦꯃꯦꯔꯣꯟ ꯁꯤꯟꯈꯤꯕꯅꯦꯕ꯫ ꯍꯧꯖꯤꯛꯅ ꯑꯃꯨꯛ ꯑꯦꯛꯁꯥꯏꯠꯇ ꯑꯃꯨꯛ ꯁꯤꯜꯂꯒꯦ ꯀꯥꯟꯗꯦ꯫ ꯅꯍꯥꯟꯃꯨꯛ ꯑꯩꯒꯤ ꯌꯣꯟꯒꯤ ꯄꯥꯝꯕꯗꯨꯕꯨ꯫ ꯕꯦꯇ꯭ꯔꯤ ꯆꯥꯔꯖꯤꯡ ꯍꯥꯟꯅ ꯌꯦꯡꯍꯟꯒꯦꯕꯀꯣ꯫ ꯃꯗꯨꯅ ꯐꯩ꯫ ꯆꯥꯔꯖꯤꯡ ꯍꯥꯟꯅ꯫ ꯑꯗꯨꯅ ꯐꯕꯅꯤ꯫ ꯆꯥꯔꯖꯤꯡꯗꯣ ꯍꯥꯟꯅ ꯆꯦꯛ ꯇꯧꯍꯟꯒꯦꯕ꯫ ꯑꯥꯏꯌꯣ꯫ ꯀꯩ ꯀꯩꯅꯣ ꯆꯦꯛ ꯇꯧꯍꯟꯒꯦ꯫ ꯑꯗꯨꯅ ꯕꯦꯇ꯭ꯔꯤ ꯍꯥꯟꯅ ꯇꯦꯁ ꯇꯧꯍꯟꯗꯣꯔꯤꯀꯣ, ꯃꯥꯒꯤ ꯆꯥꯔꯖꯤꯡ꯫ ꯕꯤꯗꯦꯁ꯭ꯋꯔ, ꯍꯥꯡꯉꯤꯉꯩꯗ ꯀꯨꯂꯦꯟꯁꯤ ꯌꯥꯎꯔꯤꯕ ꯑꯝꯇ ꯌꯦꯡꯉꯨꯅꯦ꯫ ꯑꯗꯨꯗꯤ ꯇꯪꯈꯥꯏ ꯑꯃ ꯍꯟꯊꯔ ꯃꯥꯜꯂꯦ꯫ ꯑꯗꯨ ꯀꯨꯂꯦꯟ ꯂꯩ, ꯀꯨꯂꯦꯟ ꯂꯩ꯫ ꯍꯥꯞꯇ ꯌꯥꯈꯤꯗ꯭ꯔꯕ ꯑꯝꯇ ꯍꯥꯞꯁꯦ, ꯍꯥꯞꯍꯧꯁꯤꯔꯕ? ꯑꯗꯨ ꯍꯣꯔꯦꯟ ꯆꯥꯝꯃ꯫ ꯍꯥ? ꯆꯥꯔꯖꯤꯡ ꯆꯠꯂꯦ꯫ ꯆꯥꯔꯖꯤꯡ ꯆꯠꯂꯦ꯫ ꯑꯣ, ꯑꯗꯨꯗꯤ ꯕꯦꯇ꯭ꯔꯤ ꯀꯟꯗꯦꯝ ꯑꯣꯏꯔꯦꯕ꯫ ꯀꯃꯥꯏꯅ ꯇꯧꯒꯦ ꯁ꯭ꯇꯥꯔꯠ ꯇꯧꯕꯗ? ꯀꯇꯛ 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 ꯀꯛꯄ꯭ꯔꯥ? ꯀꯇꯛ ꯀꯇꯛ ꯀꯛꯄꯤ ꯅꯠꯇ꯭ꯔꯣ? ꯕꯦꯇ꯭ꯔꯤ ꯇꯠꯄꯩꯅꯤ꯫ ꯍꯧꯖꯤꯛꯅ ꯄꯨꯔꯥ ꯁꯤꯟꯁꯤꯔꯥ ꯅꯠꯇ꯭ꯔꯒꯅ ꯑꯋꯥꯠꯄ ꯑꯗꯨꯝ ꯍꯩꯔꯁꯤꯔꯥ? ꯑꯋꯥꯠꯄ ꯍꯩꯔꯁꯦ꯫ ꯁꯣꯗꯣ ꯄꯥꯏꯁꯤꯜꯂꯣ ꯌꯥꯔꯦ꯫ ꯑꯩꯅ ꯍꯥꯡꯉꯤꯉꯩꯗ ꯀꯨꯂꯦꯟꯗꯣ ꯆꯦꯛ ꯇꯧꯍꯟꯕꯅꯤꯗ꯫ ꯑꯣ꯫ ꯈꯔ ꯑꯋꯥꯠꯄꯗꯣ ꯍꯥꯞꯆꯤꯟꯁꯦ ꯍꯥꯏꯕ ꯑꯩꯅ꯫ ꯁꯤ ꯌꯥꯔꯕ? ꯆꯠꯂꯣ꯫ ꯅꯨꯡꯗꯥꯡ ꯌꯧꯔꯦ, ꯆꯥꯛ ꯆꯥꯊꯣꯛꯑꯒꯦ ꯀꯣ꯫ ꯑꯗꯨꯅ ꯉꯁꯥꯏ ꯕꯦꯇꯔꯤ ꯁꯤꯜꯂꯨꯕꯗꯣ, ꯑꯗꯨꯅꯗꯤ ꯒꯥꯔꯤꯁꯦ ꯁ꯭ꯇꯥꯔꯇꯔꯗꯤ ꯈꯔꯗꯤ ꯅꯨꯡꯉꯥꯏꯔꯕ ꯃꯥꯜꯂꯦꯀꯣ꯫ ꯑꯩ ꯌꯦꯡꯉꯅꯤ꯫ ꯀꯥꯍꯟꯗꯕꯅꯦ ꯑꯩꯅ, ꯅꯣꯏ ꯀꯥꯔꯒ ꯀꯩꯅꯣ ꯇꯧꯗꯦꯗꯅ꯫ ꯀꯔꯤ ꯄꯥꯛꯅꯝꯅꯣ? ꯃꯔꯣꯏ ꯄꯥꯛꯅꯝ? ꯃꯔꯣꯏ ꯀꯩꯅꯣ, ꯀꯀꯥꯒꯤ ꯍꯥꯏꯔꯣ? ꯑꯩꯗꯤ ꯑꯀꯥꯕ ꯆꯥꯅꯤꯡꯗꯦꯀꯣ꯫ ꯑꯗꯨꯅꯦ ꯅꯣꯏꯅ ꯑꯀꯥꯕ ꯆꯥꯅꯤꯡꯗꯦ꯫ ꯌꯥꯝ ꯀꯥꯕ ꯈꯥꯕꯗꯤ ꯆꯥꯅꯤꯡꯗꯦ ꯑꯩꯗꯤ꯫ ꯀꯥꯕ ꯀꯥꯕ ꯑꯣꯏꯁꯟꯕꯗꯤ ꯌꯥꯏ꯫ ꯀꯥꯕ ꯀꯥꯕ ꯑꯣꯏꯁꯟꯕꯗꯤ꯫ ꯌꯥꯔꯦ, ꯍꯧꯖꯤꯛꯀꯣ꯫ ꯄꯦꯜꯂꯦ, ꯐꯔꯦ, ꯑꯗꯒꯤ ꯑꯩꯈꯣꯏꯒꯤ ꯃꯣꯔꯣꯛ ꯑꯇꯦꯛꯄ, ꯊꯜꯂꯦ꯫ ꯃꯣꯔꯣꯛ ꯑꯇꯦꯛꯄ ꯆꯤꯛꯄ ꯌꯥꯔꯔꯣꯏꯅꯦ꯫ ꯃꯤꯅꯤꯠ 5, 5꯫ ꯑꯗꯨꯅ ꯃꯌꯥꯝ, ꯍꯧꯖꯤꯛꯀꯤ ꯁꯤꯒꯤ ꯚꯤꯗꯤꯑꯣꯁꯤꯅꯅꯦ, ꯅꯨꯃꯤꯠ ꯅꯤꯅꯤ ꯃꯇꯨꯡꯗ ꯅꯝꯕ ꯚꯤꯗꯤꯑꯣꯅꯦꯕꯀꯣ ꯁꯤꯁꯤꯅ꯫ ꯑꯗꯨꯒ ꯍꯧꯖꯤꯛꯀꯤ ꯍꯥꯟꯅꯒꯤ ꯚꯤꯗꯤꯑꯣ, ꯑꯩꯒꯤ ꯕꯦꯇꯔꯤ ꯁꯤꯜꯂꯨꯕꯒꯤ ꯚꯤꯗꯤꯑꯣꯗꯨꯅ ꯃꯟꯗꯦꯗ ꯅꯝꯕ, ꯁꯤꯁꯤꯅ ꯋꯦꯅꯁꯗꯦ ꯅꯨꯃꯤꯠꯇ ꯅꯝꯃꯤꯅꯦꯕ꯫ ꯑꯗꯨꯅ ꯍꯧꯖꯤꯛꯐꯥꯎꯒꯤ ꯑꯣꯏꯅꯗꯤ ꯑꯩꯒꯤ ꯒꯥꯔꯤꯗꯗꯤ ꯃꯥꯒꯤ ꯁ꯭ꯇꯥꯔꯇꯔꯗ ꯅꯨꯡꯉꯥꯏꯇꯕꯗꯤ ꯀꯩꯝ ꯇꯧꯗ꯭ꯔꯦꯕꯀꯣ꯫ ꯇꯧꯔꯣꯏꯅ ꯈꯜꯂꯦ꯫ ꯑꯗꯨꯅ ꯍꯧꯖꯤꯛꯐꯥꯎ ꯉꯔꯥꯡꯁꯨ ꯊꯧꯅꯔꯨꯔꯦ, ꯉꯔꯥꯡꯁꯨ ꯀꯨꯏꯅ ꯈꯥꯝꯃꯨꯔꯦ ꯀꯣ꯫ ꯄꯨꯡ 10:30 ꯑꯗꯨꯋꯥꯏꯗꯒꯤ ꯒꯥꯔꯤ ꯈꯥꯝꯗꯨꯅ ꯄꯨꯡ 4:30ꯐꯥꯎ ꯒꯥꯔꯤ ꯈꯥꯝꯃ ꯂꯩꯔꯦ꯫ ꯑꯗꯒꯤ ꯌꯨꯝꯗ ꯍꯜꯂꯛꯑꯦ꯫ ꯁꯦꯝ ꯊꯤꯡ ꯉꯁꯤꯁꯨ ꯑꯗꯨꯝ ꯇꯧꯏ꯫ ꯑꯗꯨꯅ ꯁ꯭ꯇꯥꯔꯇꯔꯗ ꯍꯥꯏꯗꯤ ꯍꯧꯔꯣꯏꯗꯨꯒꯤ ꯃꯀꯣ ꯁ꯭ꯇꯥꯔꯠ ꯇꯧꯕ ꯀꯥꯟꯗ ꯃꯗꯨꯒꯤ ꯄ꯭ꯔꯣꯕ꯭ꯂꯦꯝꯗꯤ ꯀꯩꯝ ꯂꯩꯇ꯭ꯔꯦꯕ꯫ ꯑꯗꯨꯅ ꯑꯗꯨꯝ ꯕꯦꯇꯔꯤꯅ ꯑꯗꯨꯝ ꯑꯣꯏꯔꯅꯦꯅ ꯑꯗꯨꯝ ꯂꯧꯔꯅꯦꯕꯀꯣ, ꯑꯣꯏꯁꯨ ꯑꯣꯏꯔꯅꯦꯕꯀꯣ ꯁꯤꯁꯤꯃ꯫ ꯑꯗꯨꯒ ꯁꯨꯃꯥꯏꯅ ꯒꯥꯔꯤ ꯑꯆꯧꯕꯗ, ꯒꯥꯔꯤ ꯍꯥꯏꯗꯤ ꯐꯣꯔ ꯋꯤꯂꯔꯁꯀꯨꯝꯕꯗꯗꯤ ꯍꯥꯏꯅ ꯁ꯭ꯇꯥꯔꯇꯔ ꯅꯨꯡꯉꯥꯏꯇꯕꯁꯦ, ꯕꯦꯇꯔꯤꯅꯕꯨ ꯑꯣꯏꯔꯣ, ꯃꯥꯒꯤ ꯁ꯭ꯇꯥꯔꯇꯔꯒꯤ ꯃꯥꯒꯤ ꯀꯩꯅꯣꯗꯨꯅꯕꯨ ꯑꯣꯏꯔꯣ, ꯅꯨꯡꯉꯥꯏꯇꯕꯁꯦ ꯌꯥꯝꯅ ꯅꯨꯡꯉꯥꯏꯇꯕꯅꯦꯕꯀꯣ꯫ ꯍꯥꯏꯗꯤ ꯏꯊꯟꯗꯒ ꯑꯣꯏꯔꯦ, ꯒꯥꯔꯤ ꯑꯆꯧꯕꯗꯣ ꯀꯃꯥꯏꯅ ꯏꯜꯂꯨꯅꯤ? ꯒꯥꯔꯤ ꯃꯆꯥꯅ ꯍꯦꯛ ꯁ꯭ꯇꯥꯔꯠ ꯍꯧꯗꯦꯅ ꯅꯥꯀꯟ ꯌꯦꯠꯂꯣꯝꯗ ꯏꯜꯂꯒ ꯋꯥꯛꯁꯣꯞ ꯑꯃ ꯊꯤꯔꯒ ꯍꯧꯍꯜꯂꯒ ꯍꯥꯏꯗꯤ ꯊꯧꯔꯛꯄ ꯌꯥꯏ꯫ ꯒꯥꯔꯤ ꯃꯆꯥ ꯑꯣꯏꯇꯥꯔꯗꯤ, ꯒꯥꯔꯤ ꯑꯆꯧꯕ ꯑꯣꯏꯇꯥꯔꯗꯤ ꯄꯥꯔꯀꯤꯡꯗ ꯊꯝꯈꯤꯕꯗꯣ ꯀꯅꯥꯅ ꯃꯤ ꯑꯃ ꯀꯧꯅꯗꯅ ꯏꯟꯅꯗꯅ ꯇꯧꯕꯗꯣ꯫ ꯑꯗꯨꯅ ꯁꯤꯒꯨꯝꯕ ꯒꯥꯔꯤ ꯑꯆꯧꯕꯗꯗꯤ ꯃꯈꯣꯟ ꯈꯔ ꯊꯣꯛꯆꯔꯁꯨ ꯁ꯭ꯇꯥꯔꯠꯇ ꯅꯨꯡꯉꯥꯏꯇꯕꯁꯦ, ꯍꯥꯏꯗꯤ ꯁ꯭ꯇꯥꯔꯠ ꯅꯨꯡꯉꯥꯏꯇꯕꯁꯦ, ꯕꯦꯇꯔꯤꯅꯕꯨ ꯑꯣꯏꯔꯣ, ꯁꯤꯁꯤ ꯌꯥꯝ ꯅꯨꯡꯉꯥꯏꯇꯕꯅꯦꯕꯀꯣ꯫ ꯑꯗꯣ ꯑꯦꯃꯦꯔꯣꯟ ꯑꯗꯨꯝ ꯄꯥꯜꯂ ꯂꯥꯛꯑꯦꯀꯣ꯫ ꯑꯩꯒꯤ ꯍꯥꯟꯅꯒꯤ ꯑꯦꯃꯦꯔꯣꯟ ꯀꯝꯄꯅꯤꯗꯣ ꯃꯗꯨꯗ ꯑꯗꯨꯝ ꯄꯥꯜꯂ ꯂꯥꯛꯑꯦ, ꯑꯦꯛꯁꯥꯏꯠ ꯄꯥꯜꯂꯒ ꯂꯥꯛꯇ꯭ꯔꯦꯕꯀꯣ꯫ ꯑꯗꯨꯅꯤ꯫ ꯑꯗꯨꯅ ꯍꯣꯔꯣꯟ ꯌꯥꯏ ꯍꯥꯏꯔꯒꯁꯨ ꯕꯦꯇꯔꯤ, ꯍꯣꯔꯣꯟ ꯌꯥꯝꯅ ꯍꯧꯋꯤ ꯍꯥꯏꯔꯒꯁꯨ ꯍꯥꯏꯗꯤ ꯁ꯭ꯇꯥꯔꯇꯔ ꯍꯧꯗꯕ ꯀꯥꯟꯗ ꯕꯦꯇꯔꯤꯅ ꯑꯣꯏꯔꯣꯏ ꯍꯥꯏꯕꯒꯤ ꯄꯣꯠꯇꯤ ꯂꯩꯇꯦꯕꯀꯣ, ꯂꯩꯔꯣꯏꯕꯀꯣ꯫ ꯑꯗꯨꯅꯤꯗ ꯃꯌꯥꯝ꯫ ꯑꯗꯨꯅ ꯉꯁꯤꯒꯤ ꯕ꯭ꯂꯣꯒꯁꯦ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.